ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝ ꯑꯣꯏꯀꯣꯛ ꯅꯣꯅ ꯇꯔꯥꯝ ꯅꯣꯛꯁꯦ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ 12 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯁꯤ ꯅꯍꯥꯜ ꯅꯣꯡꯒꯤ ꯑꯍꯤꯡꯒꯤ ꯃꯇꯝꯗꯨꯗꯅꯤ ꯃꯝꯂꯕ ꯑꯍꯤꯡ ꯑꯗꯨꯒꯤ ꯈꯣꯡꯅꯨꯡ ꯑꯗꯨꯗ ꯃꯗꯣꯝ ꯇꯔꯛ ꯂꯦꯞꯇꯨꯅ ꯂꯩꯈꯤꯕ ꯅꯣꯡꯊꯥꯡ ꯀꯨꯞꯄꯒꯤ ꯃꯉꯥꯜꯗꯨꯗ ꯑꯔꯨꯕ ꯏꯆꯦꯜꯗꯨꯗ ꯐꯟ ꯆꯣꯡꯊꯈꯤꯕ ꯃꯤꯠꯃꯥꯡꯗ ꯊꯣꯛꯂꯤꯕ ꯊꯧꯗꯣꯛꯁꯤꯡ ꯇꯥꯏꯕꯪ ꯀꯅꯥ ꯑꯃꯅ ꯂꯣꯟꯅ ꯁꯔꯧ ꯁꯤꯟꯕ ꯑꯁꯤꯅꯆꯤꯡꯕ ꯀꯌꯥꯁꯤꯅ ꯃꯔꯝ ꯑꯣꯏꯔꯒ ꯄꯨꯟꯁꯤꯒꯤ ꯇꯣꯡꯃꯩꯗꯗꯤ ꯑꯉꯥꯎꯕ ꯋꯥꯈꯜ ꯆꯣꯏꯕ ꯃꯤꯁꯛ ꯑꯃ ꯍꯥꯏꯕꯗꯣ ꯑꯣꯏꯈꯤꯕꯅꯤ ꯄꯥꯝꯖꯅ ꯑꯣꯏꯅꯤꯡꯅ ꯑꯣꯏꯈꯤꯕꯗꯤ ꯅꯠꯇꯦ ꯃꯁꯤꯅ ꯃꯍꯥꯛꯀꯤ ꯇꯥꯏꯕꯪꯒꯤ ꯑꯋꯥꯕ ꯄꯨꯝꯕꯗꯨꯕꯨꯗꯤ ꯂꯣꯏꯅꯃꯛ ꯀꯥꯎꯍꯟꯕꯗꯤ ꯉꯝꯂꯔꯤ ꯉꯥꯎꯔꯕꯁꯨ ꯋꯥꯈꯜ ꯆꯣꯏꯔꯕꯁꯨ ꯋꯥꯈꯜꯗꯨꯗ ꯈꯜꯂꯤ ꯇꯥꯏꯕꯪꯁꯤꯗ ꯑꯩ ꯃꯈꯥ ꯇꯥꯅ ꯂꯩꯅꯤꯡꯗ꯭ꯔꯦ ꯄꯟꯊꯧ ꯀꯥꯏꯅ ꯄꯂꯦꯝ ꯁꯦꯠꯅ ꯃꯤꯀꯨꯞ ꯑꯃꯠꯇ ꯄꯟꯊꯗꯨꯅ ꯂꯩꯅꯤꯡꯗ꯭ꯔꯦ ꯍꯧꯖꯤꯛꯇꯤ ꯇꯥꯏꯕꯪꯁꯤꯗ ꯑꯩꯒꯤꯅꯤ ꯍꯥꯏꯕꯗ ꯀꯅꯥꯁꯨ ꯂꯩꯇ꯭ꯔꯦ ꯏꯊꯟꯅꯇ ꯍꯤꯡꯂꯨꯕꯒꯤ ꯀꯔꯤꯁꯨ ꯀꯥꯟꯅꯗ꯭ꯔꯦ ꯏꯗꯣꯝ ꯏꯊꯟ ꯊꯋꯥꯏꯁꯦ ꯊꯥꯗꯨꯅ ꯄꯨꯟꯁꯤ ꯑꯁꯤ ꯂꯣꯝꯈ꯭ꯔꯒꯦ ꯃꯁꯤꯅ ꯑꯋꯥꯕ ꯄꯣꯠꯂꯨꯝ ꯈꯨꯗꯤꯡꯃꯛ ꯊꯥꯡꯊꯕ ꯀꯣꯛꯍꯟꯕ ꯉꯝꯂꯒꯅꯤ ꯆꯤꯡꯗꯣꯜꯗꯒꯤ ꯀꯨꯞꯂꯛꯄ ꯅꯣꯡꯊꯥꯡ ꯑꯗꯨꯒ ꯏꯔꯣꯏꯅꯅ ꯃꯃꯤꯠ ꯑꯅꯤ ꯑꯗꯨꯅ ꯂꯨꯔꯕ ꯏꯆꯦꯜ ꯑꯗꯨꯗ ꯌꯦꯡ ꯇꯣꯔꯕꯥꯟꯗ ꯂꯦꯞꯂꯤꯕ ꯈꯣꯡꯐꯝ ꯑꯗꯨꯅ ꯏꯆꯦꯜ ꯑꯗꯨꯗ ꯐꯟ ꯆꯣꯡꯊꯈ꯭ꯔꯤ ꯈꯨꯗꯛ ꯑꯗꯨꯗ ꯏꯔꯥꯛꯅꯩ ꯃꯤꯀꯨꯞ ꯑꯃꯒꯤ ꯃꯇꯨꯡꯗ ꯊꯋꯥꯏꯗꯨ ꯊꯥꯔꯤ ꯑꯁꯤꯕ ꯍꯛꯆꯥꯡꯗꯣ ꯏꯊꯛꯇ ꯇꯥꯎꯈꯠꯂꯛꯂꯤ ꯂꯦꯞꯄ ꯂꯩꯇꯅ ꯆꯦꯜꯂꯕ ꯏꯆꯦꯜꯗꯨꯗ ꯑꯁꯤꯕ ꯍꯛꯆꯥꯡ ꯑꯗꯨꯅ ꯇꯥꯎ ꯆꯦꯟꯊꯔꯤꯕ ꯃꯥꯏꯀꯩ ꯑꯗꯨꯗ ꯑꯗꯨꯃꯛ ꯄꯨꯗꯨꯅ ꯆꯠꯈ꯭ꯔꯤ ꯊꯥꯗꯣꯏ ꯄꯨꯟꯁꯤꯒꯤ ꯑꯋꯥꯕ ꯀꯌꯥ ꯑꯁꯤꯕꯨ ꯈꯪꯉꯝꯗꯅ ꯃꯥꯒꯤ ꯄꯨꯟꯁꯤ ꯑꯗꯨꯕꯨ ꯂꯣꯏꯁꯤꯜꯂꯒꯤ ꯊꯧꯔꯥꯡꯂꯨꯏ ꯑꯗꯨꯕꯨ ꯃꯍꯥꯛꯀꯤ ꯃꯄꯣꯛ ꯑꯁꯤꯗꯤ ꯑꯗꯨꯉꯩ ꯆꯤꯡꯎ ꯊꯥꯡꯖꯤꯡ ꯑꯃꯗꯤ ꯃꯁꯥꯅ ꯋꯥꯌꯥꯡ ꯂꯩꯃꯅ ꯀꯨꯕꯤꯗꯨꯅ ꯊꯋꯥꯏ ꯑꯃꯒꯤ ꯃꯄꯣꯛ ꯂꯥꯡꯑꯣꯜ ꯑꯣꯏꯅ ꯇꯥꯏꯕꯪꯗ ꯐꯥꯎꯍꯟꯈꯤꯕ ꯃꯃꯣꯡ ꯃꯍꯥꯛꯅ ꯊꯋꯥꯏ ꯊꯥꯔꯒ ꯊꯥꯡꯖꯤꯡ ꯃꯍꯥꯛꯀꯤ ꯀꯨꯝꯃꯩ ꯑꯁꯤꯕꯨ ꯂꯃꯈꯥꯡꯗ ꯇꯠꯂꯗ꯭ꯔꯥ ꯆꯤꯡꯎ ꯊꯥꯡꯖꯤꯡ ꯃꯍꯥꯛꯀꯤ ꯋꯥꯁꯛꯇꯤ ꯇꯨꯡꯑꯣꯏꯅ ꯐꯗꯦ ꯃꯈꯥ ꯇꯥꯅ ꯌꯦꯡꯕ ꯇꯥꯔꯤ ꯅꯣꯡꯃ ꯀꯣꯔꯧ ꯑꯍꯦꯟꯕ ꯑꯃꯗ ꯆꯤꯡꯎ ꯊꯥꯡꯖꯤꯡ ꯄꯨꯛꯅꯤꯡꯅ ꯃꯤꯄꯥꯏ ꯑꯗꯨꯅ ꯀꯔꯤ ꯇꯧꯁꯤꯒꯦ ꯍꯥꯏꯗꯅ ꯈꯟꯕ ꯌꯥꯕ ꯈꯜꯂꯕ ꯇꯨꯡꯗ ꯏꯃꯧ ꯃꯥꯒꯤ ꯌꯥꯏꯕꯤꯕꯨ ꯀꯟꯅꯕꯅꯤ ꯍꯥꯏꯗꯅ ꯑꯔꯣꯏꯕꯗ ꯄꯣꯔꯝ ꯑꯃ ꯁꯤꯟꯈꯤꯕꯗꯣ ꯍꯧꯖꯤꯛꯇꯤ ꯃꯗꯨꯒꯤ ꯃꯇꯝ ꯌꯧꯔꯦ ꯆꯤꯡꯎ ꯊꯥꯡꯖꯤꯡ ꯃꯍꯥꯛꯀꯤ ꯊꯧꯗꯥꯗꯣ ꯃꯆꯜꯂꯤꯕꯤ ꯑꯃ ꯂꯥꯏꯔꯩꯃ ꯂꯣꯏꯃꯣꯝ ꯐꯧ ꯑꯣꯏꯕꯤ ꯋꯥꯉꯝꯂꯣꯟꯅ ꯍꯣꯌꯥꯈꯤꯕꯅꯤ ꯂꯥꯏꯅꯤꯡꯊꯧ ꯃꯍꯥꯛꯀꯤ ꯌꯋꯥ ꯄꯔꯩ ꯇꯨꯡꯏꯟꯅ ꯍꯧꯖꯤꯛꯇꯤ ꯐꯧ ꯑꯣꯏꯕꯤ ꯂꯥꯏꯔꯩꯃꯅ ꯈꯣꯡꯊꯥꯡ ꯑꯗꯨ ꯊꯥꯡꯅꯕ ꯁꯦꯝ ꯁꯥꯈ꯭ꯔꯦ ꯊꯥꯗꯣꯏꯒꯤ ꯊꯋꯥꯏ ꯌꯥꯎꯗ꯭ꯔꯕ ꯑꯁꯤꯕ ꯍꯛꯆꯥꯡ ꯑꯗꯨꯅ ꯀꯣꯝꯕꯤ ꯇꯨꯔꯦꯜꯒꯤ ꯏꯃꯥꯏꯗ ꯇꯥꯎꯗꯨꯅ ꯁꯨꯝ ꯂꯥꯛꯄꯅ ꯄꯥꯃꯦꯜ ꯑꯣꯏꯅꯥꯝ ꯇꯨꯡꯑꯣꯏꯅꯔꯤ ꯃꯥꯡꯗꯅ ꯊꯤꯡꯉꯦꯜ ꯂꯩꯀꯥꯏ ꯃꯥꯡꯑꯣꯏꯅꯔꯤ ꯑꯍꯤꯡ ꯑꯗꯨꯗ ꯑꯀꯟꯕ ꯏꯔꯩ ꯑꯗꯨꯅ ꯂꯦꯞꯇꯨꯅ ꯑꯗꯨꯃꯛ ꯆꯦꯟꯊꯔꯛꯄꯅ ꯑꯁꯤꯕ ꯍꯛꯆꯥꯡ ꯑꯗꯨ ꯂꯝꯂꯦꯟ ꯈꯨꯅꯧ ꯌꯧꯔꯤ ꯊꯥꯡꯖꯤꯡ ꯃꯥꯅ ꯑꯁꯤꯕ ꯍꯛꯆꯥꯡ ꯑꯗꯨꯕꯨ ꯆꯔꯣꯠ ꯑꯃꯗ ꯄꯜꯍꯜꯂꯤ ꯃꯊꯪꯒꯤ ꯑꯍꯤꯡ ꯑꯃ ꯉꯥꯏꯗꯨꯅ ꯂꯩꯈ꯭ꯔꯦ ꯑꯌꯨꯛ ꯅꯨꯡꯊꯤꯜꯗ ꯑꯁꯤꯕ ꯍꯛꯆꯥꯡ ꯑꯗꯨꯅ ꯇꯥꯎꯊꯗꯨꯅ ꯆꯠꯂꯕꯗꯤ ꯀꯅꯥꯒꯨꯝꯕꯁꯤꯡꯅ ꯁꯣꯏꯗꯅ ꯎꯈꯤꯒꯅꯤ ꯃꯗꯨꯕꯨ ꯎꯈꯤꯕ ꯊꯣꯛꯂꯕꯗꯤ ꯊꯥꯡꯖꯤꯡ ꯃꯥꯒꯤ ꯀꯨꯝꯍꯩ ꯑꯁꯤ ꯃꯄꯨꯡ ꯐꯥꯗꯨꯅ ꯀꯥꯈꯤꯕ ꯇꯥꯔꯦ ꯈꯟꯗꯨꯅ ꯑꯁꯤꯕ ꯍꯛꯆꯥꯡ ꯑꯗꯨꯕꯨ ꯂꯣꯠꯅ ꯊꯨꯞꯅ ꯄꯜꯍꯟꯕꯅꯤ ꯃꯊꯪꯒꯤ ꯑꯍꯤꯡ ꯑꯗꯨꯗ ꯄꯟꯗꯨꯅ ꯂꯩꯕ ꯑꯁꯤꯕ ꯍꯛꯆꯥꯡ ꯑꯗꯨ ꯏꯔꯩ ꯑꯗꯨꯅ ꯑꯃꯨꯛ ꯊꯛ ꯊꯛ ꯌꯩ ꯆꯔꯣꯠꯇꯨꯗꯒꯤ ꯆꯤꯡꯊꯣꯔꯛꯂꯤ ꯏꯆꯦꯜ ꯑꯗꯨꯅ ꯑꯁꯤꯕ ꯍꯛꯆꯥꯡ ꯑꯗꯨꯕꯨ ꯄꯨꯗꯨꯅ ꯈꯥ ꯃꯥꯏꯀꯩ ꯑꯗꯨꯃꯛ ꯄꯥꯡꯂꯛꯂꯤ ꯅꯥꯀꯜꯗꯅ ꯂꯝꯂꯦꯟ ꯋꯥꯄꯣꯛꯄꯤ ꯂꯩꯍꯧꯔꯤ ꯑꯁꯤꯕ ꯍꯛꯆꯥꯡ ꯑꯗꯨꯕꯨ ꯂꯦꯞꯇꯅ ꯑꯗꯨꯃꯛ ꯆꯦꯟꯊꯔꯛꯄꯅ ꯍꯧꯖꯤꯛꯇꯤ ꯂꯝꯂꯦꯟ ꯂꯝꯗꯝ ꯂꯝ ꯅꯨꯡꯁꯤ ꯂꯝꯂꯦꯟ ꯃꯥꯒꯤ ꯃꯄꯥꯖꯥ ꯂꯝꯂꯦꯟ ꯏꯊꯥꯏ ꯌꯧꯔꯛꯂꯤ ꯂꯥꯏꯔꯦꯝꯕꯤ ꯐꯧꯑꯣꯏꯕꯤ ꯋꯥꯉꯝꯂꯣꯟ ꯃꯥꯒꯤ ꯃꯁꯥꯏꯒꯣꯟ
ꯂꯥꯏꯅꯤꯡꯊꯧ ꯊꯥꯡꯖꯤꯡ ꯃꯍꯥꯛꯀꯤ ꯌꯥꯊꯪ ꯇꯨꯡꯏꯟꯅ ꯏꯆꯦꯜꯗꯨꯗ ꯇꯥꯎꯊꯔꯛꯄ ꯑꯁꯤꯕ ꯍꯛꯆꯥꯡ ꯑꯗꯨꯕꯨ ꯇꯣꯔꯕꯥꯟꯗꯨꯗ ꯂꯦꯞꯇꯨꯅ ꯂꯥꯏꯔꯦꯝꯕꯤ ꯐꯑꯣꯏꯕꯤ ꯃꯍꯥꯛꯅ ꯍꯅꯨꯕꯤ ꯃꯣꯇꯥꯏ ꯁꯨꯗꯥꯏꯅꯕꯤ ꯑꯃꯒꯤ ꯁꯛꯇꯝꯗ ꯂꯥꯡꯂꯒ ꯉꯥꯏꯗꯨꯅ ꯂꯩꯔꯝꯃꯤ꯫ ꯃꯇꯤꯛ ꯃꯒꯨꯜ ꯂꯩꯕ ꯂꯥꯏꯔꯦꯝꯕꯤ ꯐꯑꯣꯏꯕꯤ ꯂꯥꯏꯔꯦꯝꯕꯤ ꯃꯍꯥꯛꯀꯤ ꯃꯇꯤꯛ ꯃꯒꯨꯜꯗꯤ ꯊꯥꯕꯒꯤ ꯂꯣꯏꯕ ꯅꯥꯏꯔꯣꯏꯗꯣ꯫ ꯊꯥꯡꯌꯦ ꯌꯥꯝꯕꯤ, ꯆꯥꯃꯤꯡ ꯌꯥꯝꯕꯤ, ꯂꯣꯏꯃꯣꯝ ꯍꯛꯄꯤ, ꯐꯧꯃꯤꯡ ꯍꯛꯄꯤ, ꯁꯤꯠꯅꯨ ꯂꯩꯃ ꯁꯤꯠꯃꯥꯡꯕꯤ, ꯍꯩꯅꯨ ꯂꯩꯃ ꯍꯩꯃꯥꯡꯅꯕꯤ, ꯌꯥꯡꯃꯣꯝ ꯃꯍꯨꯏ ꯂꯣꯏꯅꯥꯏ ꯂꯣꯏꯃꯣꯝ ꯐꯑꯣꯏꯕꯤ, ꯄꯣꯏꯔꯩ ꯈꯨꯟꯌꯣꯛꯄꯤ ꯃꯌꯨꯝ ꯅꯥꯎꯌꯣꯛꯄꯤ, ꯑꯍꯣꯡ ꯄꯨꯡꯊꯣꯟꯕꯤ, ꯑꯄꯜ ꯀꯩꯅꯥꯕꯤ, ꯂꯩꯅꯨꯡ ꯌꯥꯏꯕꯤ ꯇꯦꯔꯥ ꯇꯥꯏꯕꯤꯀꯣꯜ ꯃꯤꯡꯅꯕꯤ, ꯀꯣꯂꯥꯡ ꯂꯪꯕꯨ ꯀꯣꯂꯥꯡꯅ ꯁꯤꯅꯕꯤ, ꯊꯪꯏꯆꯥ ꯃꯤꯡꯌꯥꯝꯕꯤ, ꯂꯣꯏꯃꯣꯝ ꯐꯧꯃꯤꯡ ꯍꯛꯄꯤ, ꯊꯣꯡꯁꯤ ꯅꯨꯡꯂꯥꯏꯕꯝ ꯆꯅꯨ, ꯂꯦꯝꯂꯩ ꯉꯥꯔ ꯉꯥꯎꯖꯕꯤ, ꯋꯥꯛꯆꯤꯡ ꯍꯨꯍꯨꯅ, ꯈꯣꯏꯕꯝ ꯆꯅꯨ ꯅꯤꯉꯣꯜ ꯅꯨꯔꯥꯕꯤ, ꯅꯣꯏꯅꯨ ꯊꯨꯃꯣꯏꯕꯤ, ꯌꯥꯉꯣꯝ ꯃꯍꯨꯏ ꯅꯣꯏꯅꯥꯏ ꯄꯥꯊꯤ ꯂꯝꯗꯝꯅ, ꯏꯁꯤꯡꯇꯣꯜ ꯊꯦꯠꯅꯅ, ꯅꯨꯡꯕꯤ ꯐꯩꯗꯣꯏ ꯅꯝꯕꯤ, ꯌꯣꯏꯕꯨ ꯈꯣꯏꯃꯣꯝ ꯂꯥꯏꯔꯩꯃ ꯂꯣꯏꯃꯣꯝ ꯐꯑꯣꯏꯕꯤꯅꯤꯗꯣ꯫ ꯁꯤꯡꯉꯨ ꯊꯥꯡꯖꯤꯡ ꯃꯍꯥꯛꯅ ꯃꯆꯜ ꯏꯕꯦꯝꯃꯒꯤ ꯃꯇꯤꯛ ꯃꯒꯨꯜꯁꯤꯡ ꯑꯁꯤ ꯎꯗꯨꯅ ꯃꯇꯦꯡ ꯄꯥꯡꯅꯕ ꯍꯥꯏꯗꯨꯅ ꯊꯧꯗꯥꯔꯛꯈꯤꯕꯅꯤ꯫ ꯂꯣꯏꯃꯣꯝ ꯐꯑꯣꯏꯕꯤ ꯃꯍꯥꯛꯅ ꯂꯥꯡꯑꯣꯟꯕ ꯍꯅꯨꯕꯤ ꯅꯨꯄꯤ ꯑꯗꯨꯅ ꯏꯊꯥꯏ ꯇꯨꯔꯦꯜ ꯑꯗꯨꯗ ꯇꯥꯎꯊꯔꯛꯂꯤꯕ ꯏꯃꯣꯃꯥꯒꯤ ꯑꯁꯤꯕ ꯍꯛꯆꯥꯡ ꯑꯗꯨꯕꯨ ꯀꯨꯝꯗꯨꯅ ꯂꯩꯔꯥꯏ ꯇꯝꯅ ꯆꯤꯡꯈꯠꯂꯤ꯫ ꯏꯃꯣꯃꯥꯕꯨ ꯌꯦꯡꯕꯗ ꯊꯋꯥꯏꯒ ꯍꯛꯆꯥꯡꯒ ꯈꯥꯏꯅꯔꯦ ꯍꯥꯏꯕ ꯃꯍꯥꯛꯁꯨ ꯈꯪꯂꯝꯃꯤ꯫ ꯄꯟꯊꯗꯨꯅ ꯂꯩꯔꯕꯗꯤ ꯑꯁꯣꯏꯕ ꯀꯌꯥ ꯅꯪꯂꯒꯅꯤ ꯈꯟ ꯍꯅꯨꯕꯤ ꯃꯍꯥꯛꯅ ꯏꯃꯣꯃꯥꯒꯤ ꯑꯁꯤꯕ ꯍꯛꯆꯥꯡ ꯑꯗꯨꯕꯨ ꯏꯊꯥꯏ ꯇꯨꯔꯦꯜꯗꯨꯒꯤ ꯅꯥꯀꯜꯗ ꯂꯩꯕ ꯄꯥꯛꯂꯕ ꯂꯝꯍꯥꯡ ꯑꯗꯨꯒꯤ ꯁꯤꯗꯥꯏ ꯑꯃꯗ ꯈꯥꯡꯄꯣꯛ ꯃꯆꯥ ꯑꯃ ꯁꯥꯗꯨꯅ ꯈꯥꯡꯄꯣꯛ ꯃꯅꯨꯡ ꯑꯗꯨꯗ ꯑꯁꯤꯕ ꯍꯛꯆꯥꯡ ꯑꯗꯨ ꯆꯦꯛꯁꯤꯟꯅ ꯊꯝꯂꯝꯃꯤ꯫ ꯍꯅꯨꯕꯤ ꯑꯗꯨ ꯍꯥꯟꯅꯒꯨꯝꯅ ꯂꯣꯏꯃꯣꯝ ꯐꯑꯣꯏꯕꯤ ꯂꯥꯡꯑꯣꯟꯈ꯭ꯔꯤ꯫ ꯊꯨꯅ ꯌꯥꯡꯅ ꯂꯥꯏꯅꯤꯡꯊꯧ ꯊꯥꯡꯖꯤꯡ ꯃꯍꯥꯛꯀꯤ ꯃꯅꯥꯛ ꯇꯝꯈ꯭ꯔꯤ꯫ ꯂꯥꯏꯅꯤꯡꯊꯧ ꯃꯍꯥꯛꯄꯨ ꯌꯦꯡꯗꯨꯅ ꯐꯑꯣꯏꯕꯤꯅ ꯍꯥꯏꯔꯛꯂꯝꯃꯤ꯫ ꯁꯤꯡꯉꯨ ꯊꯥꯡꯖꯤꯡ ꯀꯣꯏꯔꯦ ꯂꯥꯏ ꯀꯦꯒꯦ ꯀꯣꯛꯄ ꯀꯥꯁꯥꯔꯦ꯫ ꯂꯥꯏꯅꯤꯡꯊꯧ ꯏꯕꯨꯡꯉꯣ, ꯉꯁꯤ ꯀꯣꯔꯧ ꯑꯁꯤꯗ ꯅꯆꯜ ꯂꯥꯏꯔꯦꯝꯃ ꯑꯩꯅ ꯂꯥꯏꯅꯤꯡꯊꯧꯒꯤ ꯁꯅꯥ ꯅꯥꯛꯇ ꯇꯨꯕꯗꯤ ꯀꯔꯤꯒꯨꯝꯕ ꯌꯋꯥ ꯄꯥꯔꯩ ꯑꯃꯇꯪꯒ ꯂꯥꯇꯣꯟ ꯇꯥꯖꯒꯦ ꯍꯥꯏꯗꯨꯅ ꯂꯥꯛꯄꯅꯤꯗꯣ꯫ ꯁꯤꯡꯉꯨ ꯊꯥꯡꯖꯤꯡꯅ ꯏꯆꯜ ꯏꯕꯦꯝꯃ ꯂꯥꯏꯔꯩꯃ, ꯁꯦꯡꯂꯧ ꯁꯛꯄꯤ ꯎꯕꯗ ꯅꯨꯡꯅꯥꯡꯕꯒꯨꯝꯅ ꯎꯔꯤ꯫ ꯃꯥꯏꯊꯣꯡ ꯈꯖꯤꯛ ꯌꯦꯡꯕꯗꯗ ꯑꯃꯨꯛꯁꯨ ꯑꯋꯥ ꯄꯣꯠꯂꯨꯝꯅꯔꯤ꯫ ꯏꯆꯜꯒꯤ ꯀꯔꯤ ꯅꯅꯤꯡ ꯊꯨꯡꯗꯕ ꯂꯩꯕꯅꯅꯣ ꯍꯥꯏꯌꯨꯗꯅ ꯆꯤꯡꯅꯗꯅ꯫ ꯅꯍꯥꯟꯅꯣꯡ ꯀꯣꯔꯧ ꯅꯨꯃꯤꯠ ꯑꯃꯗ ꯂꯥꯏꯅꯤꯡꯊꯧ ꯅꯍꯥꯛꯅ ꯅꯆꯜ ꯐꯑꯣꯏꯕꯤ ꯑꯩꯕꯨ ꯀꯧꯗꯨꯅ ꯌꯋꯥ ꯊꯧꯗꯥ ꯁꯤꯅꯈꯤꯕꯗꯨꯒꯤ ꯋꯥꯔꯝ ꯌꯥꯠꯄ ꯂꯥꯛꯄꯅꯤꯗꯣ꯫ ꯀꯣꯔꯧ ꯁꯤꯡꯕꯨꯝ ꯅꯤꯅꯤ ꯁꯨꯅ ꯏꯃꯣꯃꯥꯒꯤ ꯍꯛꯆꯥꯡꯅ ꯏꯆꯦꯜ ꯏꯔꯩꯗꯨꯗ ꯇꯥꯎꯊꯔꯛꯂꯤ꯫ ꯅꯤꯅꯤ ꯁꯨꯕ ꯅꯨꯃꯤꯠꯁꯤꯗꯗꯤ ꯏꯃꯣꯃꯥꯒꯤ ꯍꯛꯆꯥꯡ ꯑꯗꯨꯅ ꯐꯑꯣꯏꯕꯤ ꯑꯩꯒꯤ ꯁꯥꯏꯒꯣꯟꯗ ꯊꯨꯡꯂꯔꯤ꯫ ꯏꯃꯣꯃꯥꯒꯤ ꯍꯛꯆꯥꯡꯕꯨ ꯂꯧꯈꯠꯇꯨꯅ ꯌꯦꯡꯂꯨꯕꯗꯗꯤ ꯊꯋꯥꯏꯒ ꯍꯛꯆꯥꯡꯒ ꯈꯥꯏꯅꯔꯝꯂꯦ꯫ ꯃꯁꯤꯕꯨ ꯎꯕꯗ ꯂꯥꯏꯔꯩꯃ ꯑꯩꯍꯥꯛꯇꯤ ꯀꯔꯤ ꯇꯧꯒꯗꯕꯅꯣ ꯈꯨꯝꯕꯪꯅꯔꯤ꯫ ꯂꯥꯏꯅꯤꯡꯊꯧꯒꯤ ꯌꯋꯥ ꯇꯥꯖꯒꯦ ꯈꯟ ꯅꯆꯜ ꯏꯕꯦꯝꯃꯅ ꯂꯥꯛꯆꯕꯅꯤꯗꯣ꯫ ꯁꯤꯡꯉꯨ ꯊꯥꯡꯖꯤꯡꯅ ꯇꯥꯏꯃ ꯄꯨꯛꯅꯤꯡ ꯇꯥꯍꯥꯕꯤꯌꯣ, ꯑꯃꯨꯛꯇ ꯇꯤꯂꯥꯡ ꯑꯗꯨ ꯈꯥꯌꯣꯠꯅꯈꯣ꯫ ꯇꯥꯏꯕꯪ ꯀꯅꯥꯃꯅ ꯏꯔꯦꯜ ꯅꯨꯡꯗ ꯆꯣꯡꯊ, ꯂꯥꯏꯖꯤ ꯏꯔꯨ ꯏꯔꯦꯜ ꯅꯨꯡꯗ ꯅꯤꯡꯁꯥ ꯆꯅꯤꯡꯐꯨ ꯏꯔꯥꯛꯅꯕꯅꯤꯗꯣ꯫ ꯊꯥꯡꯖꯤꯡ ꯑꯩꯅ ꯀꯨꯕꯤꯕ ꯏꯃꯣꯃꯥꯒꯤ ꯊꯋꯥꯏꯁꯨ ꯂꯝꯂꯦꯟ ꯀꯨꯝꯕꯤ ꯇꯨꯔꯦꯜꯗ ꯏꯔꯥꯛꯅꯗꯨꯅ ꯊꯋꯥꯏ ꯃꯥꯒ ꯍꯛꯆꯥꯡ ꯃꯥꯒ ꯁꯦꯠꯅ ꯈꯥꯏꯅꯔꯤꯗꯣ꯫ ꯑꯗꯨꯝ ꯑꯣꯏꯔꯦ ꯍꯥꯏꯔꯕꯁꯨ ꯊꯥꯡꯖꯤꯡ ꯑꯩꯒꯤ ꯀꯨꯝꯍꯩꯗꯤ ꯃꯄꯨꯡ ꯐꯥꯗꯅ ꯂꯣꯏꯁꯤꯟꯕꯗꯤ ꯌꯥꯔꯤꯗꯣ꯫ ꯃꯔꯝ ꯑꯁꯤꯅ ꯏꯃꯣꯃꯥꯒꯤ ꯊꯋꯥꯏꯕꯨ ꯂꯥꯏꯔꯦꯝꯃ ꯅꯪꯅ ꯑꯃꯨꯛ ꯊꯋꯥꯏ ꯃꯤ ꯀꯧꯁꯤꯟꯗꯨꯅ ꯍꯥꯞꯄ ꯇꯥꯔꯤꯗꯣ꯫ ꯐꯑꯣꯏꯕꯤ ꯂꯥꯏꯔꯦꯝꯕꯤꯅ ꯁꯤꯡꯉꯨ ꯊꯥꯡꯖꯤꯡꯅ ꯌꯥꯊꯪ ꯃꯥꯂꯦꯝ ꯂꯩꯗꯁꯨ ꯇꯥꯐꯗꯦ, ꯈꯣꯔꯧ ꯊꯛꯇꯁꯨ ꯀꯥꯐꯗꯦ꯫
나설리데 말라이레이 마나 라이닝 타우기 탱라우 닝자바 아두따막 마뽕 파나 통나바 타우랑자라기 아두부 학상가 세나 카이나 크라바 타와이마부 마타우 까람나 까우신드나 아묵 한나 타와이 마학부 학상가 본친나 한가니 와프마 시따막 라이닝 타우나 딱 비우도 다이방 학상아마 시라바 마똥 가람나 학상아두다기 타와이드나 토락드나 아시람담 마이가이 방바 마시 와람 마시 문나 캉바다 라이닝 타와 야학나 라이레만 나하기 나팜달리게도 워리야 시부다라가 나학나 까람 타와게 하이브도 칼 라이닝 타우마하기 와팜마도 로이몸 땀파 포이비나 나빠실로이 닉다 문나부다리도 싱우 당징 마학나 와기와 콩 오이리바 따이방 타와이는 시라바 마땅 까람나 타와이야드나 아시람담 마이까이 방박이 하이브도 와리 오이는 리바 하오르기 나하농 하잉아이다 루앙 구름 라이고 오이바나 망앙 라이닝 한박이 마팜다 굿팡 쌍자우 따라 론 ngaklang saray yetna konyang sayna tabago malim layda pakna luruk thena punyam jadna hangkat charakdo paibamo laigi liklam ubiradna lining sajal tan batana sintha oibiriba panthau kaibang punsi sengjela sina loidna shiba haidna siraga thawaina korau nongaba haidna kakriba sibu 까람나 까기브노 나사나 강산이 타우잔 비드나 먹다리 딱 비우도이 빠이왕어 아쉬움나 한끗자락 라바다 라이닝 한바나 루왕 마기 마팜다 와리 리드나 아쉬움나 딱 비기 타와이나 농가바 하이드나 탁다 까크리바 시리 까람나 까기바노 하이바다 아시바기 신타 뿌바 땡반바마 뿌기 사연 오이바 감농 통가려 시다바나 마샤나 오이비에마 타와이 오이리비 다오 다이방이 사싱이 분실 오이바 예행드나 아히기 낙다 뿌라 우하이드나 딱비도 마두다 마샤나 감농 끼꼬이 랑원비나 마봉어기 신타부 꼬라우 탁다까파다 말레임 라이라 타파레칸 사라이 피가우 사나 호야자드나 다이방 분시 로이바 예행드나 마뿌기 낙다 뿌나나바 아힝농 til 아니다 고이나 세나드나 라이바나 분시 로이라바 신기 타와이부 말랑 양비 탁다 합드나 뿌나나바 마베마 마학나 타우랑이다 마담마시다리 다이방 학상 농기 싱리 빠퍼마리 콩리 뿜 나막 로이 나막 호르기 콩람 싱아드디 카콩 라이콩 마랑콩 아따우콩 딜리렌 라이렌 요이몽바 이뿜렌 린다오렌 카이렌 농콩 농나오비콩 사론콩 꼼수콩 농담콩 하이든 라이리바 콩기 콩람 뿜 나막 로이 나막 하오르 아숨 하오락바나 야우라이비 뚜콩 딱나 콩 야우락리 아숨 야우락바나 당징이 마팜다 와이퉁 루드나 이뿜렌 까우바 싱리다 생크 아숨나 생크라바다 나한마카이 파두나 타남바 타모이 마이람 따라니 토이부 하우나 싹락레도 마락 타나 루왕 항라이 싱리다 쌍크라바도 파진두나 탐람바 타모이 마이람 따라니 토이 하이리바시고 까리까리부 오이가니 아목다 수가이나 하이비우도 라이닝 한바나 마카따이 마이람 따라니 토야두디 아만 싱꿈마이 람자우 캄비마이 사보까담마이 땡땡 코이주마이 빠리 이몸 가이나마이 당렌 이만 세나마이 발렘 반타우 카이나마이 타이방 반바 탄마이 야이비 타와이 탄마이 마뿌이 곤다 띵나마이
ताइबंगी पुंसी अरोय मयसिंग मैरम तरानी थोयसिना ताइबंगी पुंसी अरोइबा मैना हौरक्लबदा मतमददी खागी थौरु नुंगथोंग थिंख्रे मतम मसिददी थवाइगी मसक ओइबा मिहुन थवन पुमनमक पंदुना लैबा यारक्त्रदना कांगला खोइदौदा पुलप पुनसिंदुना लाई खुंदिन नफमना वा तहनादुना हाई काइथियल काये असुमना मिहुल थाबुम पुमनमकना कारामनो अइखोइना लैबा याद्रे खांबी मैना हौना साकली लाई इसिंगा थुमले मलंग मथी नाइरे लैबा याद्रे हाइदना थवायोइबा खोयम लाई मिहुन थवन पुमनमकना 산통 뿡마이 लेप्पा लाइनिंग थौगी मफमदा काराम खांगसिगे हाइदना हंगच्चरी थवाई सिंग अदुगी वाहंगदा लाइनिंग थौ 산통 뿡마이 लेप्पना वफम अदुमक पनाम याई बिरेल मनाक तमना सत्तुना हंगच्चरी मदुगी पाउखुम ओइना मपान महाकना ममि सेजन ओइसन मियेंग पुंखैनदुना असुमना हाइरकी पुमनमकी अवाब उबदा येंगबा ngamdraduna karigi malang mathi naiba laija south hoibano haina mapu shana tangbandagi lengkhatuna mapugi khongphamna sanchin naton paina khangjai asigomba taibangi maisak ubada panam yai birel sidabana laija ihaurakpa malang mathi naiba खांबी मैरम तरानी थोई हौना साखलखिबनिदो असुमना पनम याइबिरिहलना पाउमिले मसिदगिरी थवाइगा हक्सांगा काइनरी काइनबगी मिकुप असिदा थवाइना तेंथाजबा सिबु उबदा खोइदौ मखा खुदोलनी मखाई हाइथबदा लैबा लाइनिंग थौ हनबदी मही सनारेलदा तिनख्री ओइ थंबा लेंगजुमदा पुबा इमिरेन सीदबा थांजिंग निंगथौ यवा सीदबसु हो सीदबा खंबीर तिनख्री असुमना मिउन थवन पुमनमकी मागी मागी होरकफम ओइबा मकाई फमदा लोइन अमुक इतिनख्री वारी अदुगी मखा अमुक ताथरे असुमना सुंबा लंबी फंगलबदा खमनुंकी कोई लांगुनबी माना थवाई ओइबा मसा सिंगु ताराम मिकौ तमना नामा आई लैरे हाइदना चेंचिनजै इमा महांगना मसा ओइबा सिंगी आराम खौरांबा कोकनबा लाइजे खरुंग इमाई सोनबा अमसु थौरांगदुना थमजै यांगदौ लमसांग लाकपगी लोइबी सिंगजौ काबगी अवा सदौ थुंगबा आराम खौरांबा पोकपा सिंगदबु लाइजे इसिंगदबु थकना कोकंजै थवाई सिंगी आराम खौरांबा सिंगदबु कोकहल्लबा मतुंगदा इमा महांगना थवाई सिंगदबु अमुक पुदुना लोइबी सिंगजौ काई असुमना लोइबी सिंगजौ कारकपना खोंहाम पात यौरी मफम अदुदा थवाई सिंगदो इरु सादेंगा उत्तीना सांखोंग सिंगजा सिंहीना सांबा लांगजये लाइजा सादेंबा लोइरगा अमुक थवाई सिंगदो नुंगसेंग खोंगबदा समचेत मिंगसेल येंगनी नमसा पक्लै थेटली अदुगा सरै फिजोल होंगदुना फिजेट लैतेंग तौदुना अमुक असि लमदम माइकाई पांगिदो खमनुंकी कोई लांगोनबी इमा महाकना ममांग थादुना थवाई सिंगदुबो असुम पुदुना लाकपना हौजिक्ति सिंगो मार्जिंग महाका हक थेंगनैदो मदुदा सिंगो मार्जिंग महाकना मखोइबु येंगना ताकपिरइदो थवाई नंगना सेक्कदबा लंबीदी लंबी अहुम फांगबनी लंबी अहुम अदुदी आमना मैगी लंबीनी आमना इसिंगी लंबी अदुगा अतोप आमदुना नुंगसितकी लंबीनी लंबी अहुम असिगी मनुंदा मयाई इथंग थंगबा इसंग अंगौबा काबा कैराकता कारगा नोंगथौ इ मरु सीदबा इ पुरोय अपोकपना सांगोम अनौबना इमाई सोना युंगबा लाइज इतुंग कोंदा अरेपा मरु सीदबा ओइना सनागी nganu थांगोंगुम तनिक तनिक nganthoi na lairangबनी नहाल नोंगदा लोइदम तरा नाउपुबी
발렘 이마는 딱 비키바 하이 걸로이 밍렌 아토이바부 쇼나드나 사무 콩예 오이 아니 탕바 땀키바부 마땅시다수 싹 마나나 시신나게 공탕 아도막 탕가니 발렘 이마나 땀비키바 하이나 공탕아도 렘나 땀비바 나띠로 하잉꼬나 타와이 마항나 학상되기 셋나라바마도 타와이 농가바다 마뿌이 곤 파우바 닝티나 셋방암나바 땀비바니 싱우 마르징 마하기 야와 바레이 뚱있나 타와이 싱아도 하이예 하야 아쇼나 꼴로이 하욤 쇼나 농가 람비 단자기 마타마시다 농가 람비기 시다이다 으땅 깡파이 탁다야 다리바 라이마렐 시다비 발렘 이마 바이마 삐북 파비 이마나 타와이 오이바 마샤 싱부 감농기 고이 랑온비 이마 마학다리 타와이 싱아두 울라우라가 아무 타와이 싱아두 샤무 쿠생 빠이나 양다우 람징두나 부비라가 마뿌이 낭로우 탐발 레이카 아금바다 덴자나바 시나베게 하이드나 뿌라이도 마항 람징두나 뿌라과 마탐시다 산통 뿡마이 리아빠 라이닝 타우나 다이방 마사부 까리다 소이 히가다기 세나 잡아도 부우바다 아샤우 감비 임마이 뽁토나 까리 농기 뿌바노 하이드나 싱고이 나라키 마두다 라이마릴 이마 시다비나 이마기 봉오 사라이 한 까리 농기 뿌바 나때도 다이방 이사세 야이비 타와이 농말리 아도 농기 이사기 타와이세 싱엘 아렘바 라이랑 아띵아부 오이드나바 하이드나 나마 아이나 마포이 낭로우 탐바 라이카군바다 라이랑기 라이남 오이나 틴제나바 나마 아이나 뿌바니 야와 아시 하이라바기 마tung 바쿰 오이나 산통 뽕마일리아빠 라이닝 타우나 콤자라이 다이방 빤바기 이말레이마렐 시다비요 나샤나 다이방 이사 싱부 아욕 nganna konthok numidang nganna konsin kadaida soi kigadage haidna langban kaurel sen bagum thamjariba taibang isabu kuba ubada hiyangda ulam khangda thattuna singel aremba lairang atingabu tahangadori bra haidna asau khambi mai pok thori nasabu pukhalen khatabi ganugo laimrel mahna khangraduna 하이자리바니 하이드나 간다고이 마시기 마뚱다 이마 마학나 타와이 마학부 양다우 람징두나 뿌라가 땡바나 마뿌기 낭라우 카다 루룩 테나 뿌넴 자드나 아묵 한까째이로 타이방 빤바기 마뿌 이봉오 나나이 오이비다 이봉오나 타우산 비두나 시나비바 타우산부 농담 하이발 마루 사라 타비바 타이방 사라 아도 말렘 상가이 타이방 빠다 라이하우 사렙 따나두나 마사 마랭 삼나두나 마하이 마팔 사제로리 타이방 신타 빵자두나 이뿌로이버기 신타 마똥 있나 아도 보이봉어 타이방 나사 오이바나 나나이 오이빈 마마다 반타우 싱라우 강자디 반타우 싱라우 우자게 피시빠이 나우다 샤나 한갓사이도 마두다 나나이 오이빈 마마나 이샤부 나팜다 시나자기 하이드나 부자라이 라이마리얼 마학나 타와이 마부부 마부 그야다 갓라바드다 바우쿰라이 타와이 오이리비 아두니드나 다이방기 발렘 마마 하이드나 낭 아이디 다이방이사 싱기다 막다니 라이바 헨 파다바니 낭 아이나 뿜 나마기 마루 렘푸 오이드나 하우팜 로이담 오이리바니 아이나 꼬라우니 낭나 말렘니 꼬라우 말렘 아니게 마락다 사요 nga이나 라이자리바 다이방 이사 싱리엄 남망 파다바 하이판 사란
Mathang lango mapu hidamak mapu aigi nanganda lairang lainam oina tinjaduna laijasen nang aina nonga yaiga oiduna thawai asibu thambisi Taiwang masagi yaibi thawai mapui mafamda nungsi lairang lainam oina tinjaki Mathang lango mapu hithaujan ngai Asumna taibang punsi loiduna nonga lambi tanjaki Asumna lambi da satkiba taibang thawaidi hayeng mapok langoda mipok mithoiba oina poksaba mapuna lepna thaujan biye asini luang taibang na punsi loiduna thawaina nonga khibagi param lendi Asumna singu tangjing mahakna masalibi ma phawaibi laireimada thawai nongare ladugi maramda wari liduna tahal haujikti phawaibi ima mahakna khanglei mahak ado tayong mapu mahaki manak tamna sattuna imo magi thawai adubu khamludaba yadri laining thau mahakna su thaujan biri phawaibi laireimbi ado Thuna tangjing laikoldagi thogai Laireima phawaibi tampana nungshitki mamang thaduna asilam dammai kai panglai asilam be laduda mamit aduna khamnung thongarel sidabagi masana webi ama khamnung ki koi langon bibu ubra hai koi na laina yingut adubu mafammadu laiba thingnadri phawaibi imana shwashun lakpana Panam yai birel thingnari mahak puwada lairei mana hangli Laining thoi bomo panam yai birewo lairei ma phoi bi aina asilam dam mai kai panglakpadi ita khoinau khamnung ki koi langon bi haina khong thang tana jarakpani lambiya somda satki babu ubi haubra khumlai Thawai mirel anibu puduna Taiwang mapu mahaki nganglaw kuya tamkibani Phawai bi lairembina hanna kurum jaramnaga Amuk makhongadu thuna thangduna Nungshitki mamang thaduna lak Asum lakpana Kharung ama ihang hang lairibadu Mangda laiba singjaw lantaw Lamlen khongam pat yauri Mafam maduda laiba Thaudu nung pakado Ising na pungchot na lairang bado uri Saray pizol tanam bado tingari Kamnung ki ko'y langon bina Thawai mabu pukibado Mafam sidagi lantokri Mahakbu tanada bayade Wakal da asi kanduna Thawai bina amuk tanarali Asum tanarak pa na haugsikti uri Khamnung ki koi langon di mahakna Mamay onduna Lambi yaduda Madom halakpada Madubu uraga Phawai bi lairay manahang Ita Khamnung ki koi langon bi Phawai bi lairay maaina Asilang damdak hongdarak pasidi Param ama laybaginido Nahano ahing tanglawamada yang bituril imaida irang naduna thawai ga haksanga sena kiba asilam dam mai kai pang kiba thawai dubu laugi haidna lakpan singu thangjing mahaki thaudani ita kikoi langondi mahakna khumlai numituda asilairin aina pubadi thawai ani sui Lairembi nang na hairiba thawai duna karamba thawai bo oigani Phau oibi lairembi ngaiha wakhal taw adu hairi Singo tangjing mahakna kubiba thawai amani Taibangi sarakta thawai ado Taibangbu thadok duna sakri Singo tangjing mahaki kumhaibo kaiba tare khanduna Asi lairembi nang na poduna sakhiba thawaiadu lauruso haidana yathang pirakpadagi thawaidugi khongolli sarakpani
ꯂꯥꯏꯔꯦꯝꯕꯤꯅ ꯈꯨꯝꯂꯛꯂꯤ꯫ ꯑꯩꯅ ꯄꯨꯕꯗꯤ ꯊꯋꯥꯏ ꯑꯅꯤꯅꯤ꯫ ꯊꯋꯥꯏ ꯑꯅꯤ ꯑꯗꯣ ꯍꯧꯖꯤꯛꯇꯤ ꯂꯩꯃꯔꯦꯜ ꯁꯤꯗꯕꯤ ꯃꯈꯨꯠꯇ ꯑꯃꯨꯛ ꯁꯤꯟꯅꯗꯨꯅ ꯃꯍꯥꯛꯅ ꯇꯥꯏꯕꯪ ꯃꯄꯨꯒꯤ ꯃꯅꯥꯛ ꯇꯝꯅ ꯄꯨꯗꯨꯅ ꯆꯠꯈ꯭ꯔꯤ꯫ ꯏꯇꯥꯔꯣꯏ, ꯅꯪꯅ ꯂꯩꯃꯔꯦꯜ ꯁꯤꯗꯕꯤ ꯃꯍꯥꯛꯄꯨ ꯇꯥꯟꯅꯔꯨ꯫ ꯈꯝꯅꯨꯡ ꯀꯤꯀꯣꯏ ꯂꯥꯡꯑꯣꯟꯕꯤ ꯑꯩꯗꯤ ꯏꯃꯥꯏ ꯑꯃꯨꯛ ꯑꯣꯟꯁꯤꯟꯗꯨꯅ ꯆꯠꯍꯩꯗ꯭ꯔꯦ꯫ ꯑꯩ ꯑꯃꯨꯛ ꯏꯔꯥꯟꯌꯥꯏꯗ ꯀꯨꯝꯖꯈ꯭ꯔꯒꯦ꯫ ꯑꯁꯤ ꯍꯥꯏꯔꯝꯂꯒ ꯈꯝꯅꯨꯡ ꯀꯤꯀꯣꯏ ꯂꯥꯡꯑꯣꯟꯕꯤ ꯑꯗꯨ ꯆꯠꯈ꯭ꯔꯤ꯫ ꯃꯍꯥꯛꯅ ꯍꯥꯏꯔꯝꯕ ꯋꯥꯐꯝ ꯑꯗꯨꯒꯤ ꯃꯇꯨꯡ ꯏꯟꯅ ꯐꯧꯑꯣꯏꯕꯤ ꯂꯥꯏꯔꯩꯃꯅ ꯂꯩꯃꯔꯦꯜ ꯁꯤꯗꯕꯤ ꯏꯃꯥꯕꯨ ꯅꯨꯡꯁꯤꯠꯀꯤ ꯃꯃꯥꯡ ꯊꯥꯗꯨꯅ ꯇꯥꯟꯅꯔꯛꯏ꯫ ꯑꯁꯨꯝ ꯇꯥꯟꯅꯔꯛꯄꯅ ꯃꯃꯥꯡꯗ ꯂꯩꯃꯔꯦꯜ ꯁꯤꯗꯕꯤ ꯃꯍꯥꯛꯅ ꯆꯠꯂꯤꯕꯗꯣ ꯃꯃꯤꯠꯅ ꯎꯔꯤ꯫ ꯊꯨꯅ ꯌꯥꯡꯅ ꯆꯠꯈꯠꯇꯨꯅ ꯂꯩꯃꯔꯦꯜ ꯃꯍꯥꯛꯀꯤ ꯃꯃꯥꯡꯗ ꯊꯠꯂꯨꯔꯤ꯫ ꯑꯗꯨꯒ ꯍꯥꯏꯖꯔꯛꯂꯅꯤ, ꯍꯥ ꯂꯩꯃꯔꯦꯜ ꯁꯤꯗꯕꯤ ꯏꯃꯥꯑꯣ, ꯅꯆꯥꯅ ꯏꯃꯥꯕꯨ ꯊꯤꯖꯔꯛꯄꯗꯤ ꯁꯤꯡꯎ ꯊꯥꯡꯖꯤꯡ ꯃꯍꯥꯛꯀꯤ ꯌꯥꯊꯪꯕꯨ ꯄꯨꯗꯨꯅ ꯂꯥꯛꯆꯕꯅꯤꯗꯣ꯫ ꯑꯁꯤ ꯍꯥꯏꯗꯅ ꯏꯃꯥ ꯃꯍꯥꯛꯄꯨ ꯈꯥꯝꯃꯤ꯫ ꯐꯧꯑꯣꯏꯕꯤ ꯂꯥꯏꯔꯦꯝꯕꯤ ꯃꯍꯥꯛꯅ ꯋꯥꯒꯤ ꯋꯥꯔꯝ ꯄꯨꯝꯕ ꯏꯃꯥ ꯃꯉꯣꯟꯗ ꯂꯤꯗꯨꯅ ꯇꯥꯛꯂꯤ꯫ ꯍꯧꯖꯤꯛꯇꯤ ꯋꯥꯒꯤ ꯋꯥꯈꯣꯡ ꯑꯗꯣ ꯂꯩꯃꯔꯦꯜ ꯏꯃꯥ ꯁꯤꯗꯕꯤꯅ ꯈꯪꯏ꯫ ꯋꯥꯈꯜ ꯑꯗꯨ ꯈꯟꯕ ꯌꯥꯕ ꯈꯜꯂꯕ ꯇꯨꯡꯗ ꯍꯥꯏꯔꯛꯏ, ꯁꯤꯡꯎ ꯊꯥꯡꯖꯤꯡ ꯃꯍꯥꯛꯀꯤ ꯊꯧꯗꯥ ꯀꯨꯝꯍꯩꯗꯤ ꯀꯥꯏꯐꯗꯦꯗꯣ꯫ ꯃꯍꯥꯛꯀꯤ ꯀꯨꯝꯍꯩ ꯂꯥꯡꯑꯣꯟꯅꯤ ꯈꯪꯗ꯭ꯔꯗꯨꯅ ꯂꯩꯃꯔꯦꯜ ꯑꯩꯅ ꯊꯋꯥꯏꯁꯤꯕꯨ ꯑꯁꯤ ꯂꯝꯗꯝꯗ ꯄꯨꯔꯨꯔꯦ꯫ ꯑꯩꯅ ꯊꯥꯡꯂꯤꯕ ꯈꯣꯡꯊꯥꯡ ꯑꯁꯤ ꯍꯟꯗꯣꯛꯂꯒꯦ꯫ ꯄꯥꯒꯤ ꯄꯥꯔꯩ ꯑꯁꯤ ꯑꯃꯨꯛ ꯂꯩꯊꯣꯛꯂꯒꯦ꯫ ꯑꯩꯅ ꯄꯨꯔꯨꯕ ꯊꯋꯥꯏ ꯑꯁꯤ ꯅꯪꯅ ꯑꯃꯨꯛ ꯄꯨꯖꯈ꯭ꯔꯣ꯫ ꯋꯥꯐꯝ ꯑꯗꯨ ꯇꯥꯕꯗ ꯐꯧꯑꯣꯏꯕꯤ ꯂꯥꯏꯔꯩꯃ ꯊꯣꯏꯅ ꯍꯔꯥꯎꯏ꯫ ꯂꯩꯃꯔꯦꯜ ꯁꯤꯗꯕꯤ ꯏꯃꯥꯅ ꯂꯝꯖꯤꯡꯗꯨꯅ ꯄꯨꯔꯤꯕ ꯊꯋꯥꯏ ꯑꯅꯤ ꯑꯗꯨ ꯇꯟꯗꯟꯒꯨꯝ ꯄꯤꯛꯅ ꯃꯉꯥꯜ ꯅꯥꯏꯅ ꯄꯥꯏꯗꯨꯅ ꯆꯠꯄꯅꯤꯗꯣ꯫ ꯑꯃꯅ ꯊꯥꯗꯣꯏꯒꯤ ꯊꯋꯥꯏꯅꯤ, ꯑꯃꯅ ꯏꯔꯥꯏ ꯂꯩꯃꯒꯤ ꯊꯋꯥꯏꯅꯤ꯫ ꯊꯋꯥꯏꯃꯛ ꯑꯣꯏꯔꯕꯁꯨ ꯂꯥꯏꯔꯦꯝꯕꯤ ꯑꯅꯤꯅ ꯉꯥꯡꯅꯔꯤꯕ ꯋꯥꯐꯝ ꯑꯗꯨ ꯃꯈꯣꯏꯁꯤ ꯂꯣꯏꯅꯃꯛ ꯇꯥꯖꯔꯤ꯫ ꯋꯥꯐꯝ ꯑꯗꯨꯕꯨ ꯇꯥꯕꯗ ꯊꯥꯗꯣꯏꯒꯤ ꯃꯄꯨꯛꯅꯤꯡ ꯑꯗꯨ ꯍꯔꯥꯎꯕꯅ ꯂꯣꯏꯈ꯭ꯔꯦ꯫ ꯑꯗꯨꯕꯨ ꯏꯔꯥꯏ ꯂꯩꯃꯒꯤ ꯊꯋꯥꯏ ꯑꯗꯨꯗꯤ ꯁꯥꯎꯅꯤꯡꯕꯅ ꯈꯝ ꯊꯦꯡꯂꯤ꯫ ꯍꯧꯖꯤꯛꯇꯤ ꯂꯩꯃꯔꯦꯜ ꯁꯤꯗꯕꯤ ꯏꯃꯥꯅ ꯋꯥꯐꯝ ꯑꯗꯨ ꯌꯥꯕꯤꯔꯦ꯫ ꯊꯋꯥꯏꯗꯨꯗ ꯁꯤꯟꯅꯕꯤꯔꯦ꯫ ꯐꯧꯑꯣꯏꯕꯤ ꯂꯥꯏꯔꯦꯝꯕꯤꯅ ꯊꯋꯥꯏꯗꯨꯕꯨ ꯐꯤꯖꯤꯗ ꯁꯦꯠꯅ ꯍꯥꯞꯇꯨꯅ ꯑꯇꯣꯞꯄ ꯊꯋꯥꯏ ꯀꯅꯥ ꯑꯃꯅ ꯎꯈꯤꯗꯅꯕꯒꯤ ꯃꯑꯣꯡꯗ ꯍꯥꯞꯇꯨꯅ ꯑꯁꯤ ꯂꯝꯕꯤꯗꯒꯤ ꯀꯨꯝꯊꯔꯛꯂꯤ꯫ ꯂꯥꯏꯔꯦꯝꯕꯤꯗꯨꯅ ꯆꯠꯈꯤꯕꯗꯨꯕꯨ ꯃꯐꯝꯗꯨꯗ ꯂꯩꯍꯧꯔꯤꯕ ꯊꯋꯥꯏ ꯑꯃ ꯑꯗꯨꯅ ꯎꯔꯤ꯫ ꯊꯋꯥꯏ ꯑꯗꯨꯅ ꯃꯅꯥꯛꯇ ꯂꯩꯔꯤꯕ ꯂꯩꯃꯔꯦꯜ ꯃꯍꯥꯛꯄꯨ ꯃꯃꯤꯠꯅ ꯈꯥꯅ ꯌꯦꯡꯂꯝꯂꯒ ꯅꯥꯀꯜꯗ ꯆꯦꯜꯂꯤꯕ ꯂꯨꯔꯕ ꯏꯆꯦꯜ ꯑꯗꯨꯗ ꯐꯟ ꯆꯣꯡꯊꯈ꯭ꯔꯤ꯫ ꯅꯣꯡꯃꯇꯗ ꯆꯞ ꯃꯥꯟꯅꯅ ꯊꯋꯥꯏ ꯊꯥꯃꯤꯟꯅꯗꯨꯅ ꯊꯋꯥꯏ ꯑꯅꯤ ꯑꯁꯤ ꯅꯣꯡꯒꯥꯔꯒ ꯁꯤꯡꯎ ꯂꯥꯏ ꯃꯈꯣꯏꯅ ꯃꯤꯅꯝ ꯆꯥꯗꯨꯅ ꯁꯤꯈ꯭ꯔꯕ ꯊꯋꯥꯏ ꯑꯃꯕꯨ ꯑꯃꯨꯛ ꯄꯨꯗꯨꯅ ꯇꯥꯏꯕꯪꯗ ꯆꯠꯈꯤꯕꯗꯨꯕꯨ ꯂꯩꯍꯧꯔꯤꯕ ꯊꯋꯥꯏ ꯑꯗꯨꯅ ꯊꯃꯣꯏ ꯁꯣꯛꯅ ꯅꯨꯡꯉꯥꯏꯖꯔꯤ꯫ ꯂꯥꯏꯔꯦꯝꯕꯤꯁꯤꯡ ꯑꯗꯨꯅ ꯇꯥꯛꯂꯤꯕ ꯂꯝꯕꯤ ꯑꯗꯨꯗ ꯆꯨꯝꯅ ꯆꯠꯂꯒꯅ ꯃꯄꯨꯒꯤ ꯃꯅꯥꯛ ꯌꯧꯒꯗꯧꯔꯤꯕꯅꯤ꯫ ꯑꯗꯨꯒ ꯑꯁꯤ ꯂꯝꯕꯤ ꯑꯗꯨꯒꯤ ꯅꯥꯀꯜꯗ ꯆꯦꯜꯂꯤꯕ ꯑꯔꯨꯕ ꯏꯆꯦꯜ ꯑꯗꯨꯗ ꯆꯣꯡꯊꯔꯒꯅ ꯊꯋꯥꯏ ꯑꯗꯨ ꯐꯠꯇꯕ ꯑꯃ ꯑꯣꯏꯈꯤꯒꯗꯧꯔꯤꯕꯅꯤ꯫ ꯑꯗꯨꯕꯨ ꯃꯁꯤ ꯊꯋꯥꯏ ꯀꯅꯥ ꯑꯃꯅ ꯊꯑꯣꯏꯅ ꯇꯧꯅꯗꯦ, ꯑꯀꯤꯕ ꯄꯣꯛꯅꯩ꯫ ꯑꯗꯨꯕꯨ ꯏꯔꯥꯏ ꯂꯩꯃꯒꯤ ꯃꯊꯃꯣꯏ ꯑꯗꯨꯗꯗꯤ ꯁꯥꯎꯅꯤꯡꯕꯒꯤ ꯃꯌꯥꯏ ꯑꯗꯨꯅ ꯑꯐ ꯐꯠꯇ ꯀꯔꯤꯁꯨ ꯈꯪꯗ ꯏꯆꯦꯜꯗꯨꯗ ꯐꯟ ꯆꯣꯡꯊꯈ꯭ꯔꯤ꯫